Mending lah kan mau malum sih lo. Mending lah kan cuma mesti. Silo malum silo mangga. Mana silo mangga silo. गाड़ी का सत्तर की जो दोला
ꯄꯨꯟꯁꯤꯗ ꯃꯥꯏ ꯄꯥꯛꯄ ꯄꯨꯟꯁꯤꯕ ꯅꯨꯡꯉꯥꯏꯕ ꯌꯥꯏꯐꯕ ꯄꯤꯕꯤꯔꯁꯅꯨ ꯂꯣꯏꯅꯅ ꯑꯩꯈꯣꯏꯒꯤ ꯂꯥꯏ ꯄꯨꯔꯤꯕ ꯏꯆꯥ ꯏꯅꯥꯎꯁꯤꯡ ꯑꯗꯨ ꯅꯨꯡꯁꯥꯅ ꯁꯥꯕꯅꯦ ꯋꯦꯂꯥꯒꯤ ꯃꯁꯥꯅ ꯐꯥꯎꯕꯅꯦ ꯑꯉꯛꯄꯗ ꯋꯥꯔꯝꯃꯒꯅꯤ ꯂꯥꯏꯁꯤꯡ ꯏꯆꯤꯜ ꯏꯅꯥꯎꯁꯤꯡꯅ ꯑꯩꯈꯣꯏꯒꯤ ꯂꯥꯏꯗꯨ ꯑꯃꯨꯛꯇꯪ ꯄꯨꯁꯟꯕꯤꯔꯦ ꯂꯥꯏꯒꯤ ꯊꯧꯔꯝ ꯇꯧꯒꯗꯕ ꯊꯦꯡꯂꯛꯀꯗꯧꯔꯦ ꯌꯥꯔꯒꯗꯤ ꯑꯃꯨꯛꯇ ꯑꯩꯈꯣꯏꯒꯤ ꯂꯥꯏ ꯁꯤꯟꯅꯕꯤꯔꯤꯕ ꯅꯨꯡꯁꯤꯖꯔꯕ ꯏꯆꯤꯜ ꯏꯅꯥꯎꯁꯤꯡ ꯑꯩꯈꯣꯏꯅ ꯉꯁꯥꯏ ꯈꯟꯖꯈꯤꯕ ꯑꯩꯈꯣꯏꯅ ꯁꯤꯟꯅꯕꯤꯈꯤꯕ ꯑꯃꯨꯛꯇ ꯆꯥꯟꯕꯤꯗꯨꯅ ꯂꯥꯏꯗꯨ ꯑꯃꯨꯛꯇ ꯄꯨꯁꯟꯕꯤꯔꯝꯅꯕ ꯂꯥꯛꯅꯕꯤꯌꯨ ꯈꯨꯔꯨꯝꯕ ꯂꯩꯕꯤꯔꯤꯕ ꯅꯨꯡꯁꯤꯖꯔꯕ ꯊꯥꯡꯇꯔꯥ ꯑꯃꯨꯛꯇꯪ ꯂꯦꯞꯊꯣꯛꯄꯤꯌꯨ ꯂꯥꯏꯗꯨ ꯑꯃꯨꯛꯇ ꯄꯨꯁꯟꯕꯤꯅꯕ ꯍꯣꯠꯅꯕꯤꯌꯨ ꯅꯨꯡꯁꯤꯖꯔꯕ ꯂꯥꯏꯔꯝꯗꯝꯒꯤ ꯂꯥꯏꯁꯤꯡꯅꯕ ꯊꯥꯡꯇꯔꯥ senabiyuba isisabitsinasi abtumati pagyo akoi kadasya sambitam tabadi doncha taba marama hai lagi torumchin